ꯆꯩꯔꯥꯎꯕ ꯃꯌꯥꯝ꯫ ꯍꯦꯄꯤ ꯆꯩꯔꯥꯎꯕ ꯃꯌꯥꯝ꯫ ꯌꯥꯗꯦ, ꯑꯦꯂꯦꯛꯁꯥ꯫ ꯏꯟꯁꯥꯡ, ꯃꯃꯥ, ꯏꯟꯁꯥꯡ ꯅꯨꯡꯁꯤꯌꯦ꯫ ꯂꯥꯛꯑꯣ, ꯂꯥꯛꯑꯣ꯫ ꯊꯦꯡꯉꯦ, ꯊꯦꯡꯉꯦ꯫ ꯑꯩ ꯀꯠꯂꯁꯤ꯫ I know. Come on, I can't get to it. Come back. Yeah. ꯅꯣꯏ ꯅꯈꯨꯠ ꯄꯣꯛꯑꯗꯤ꯫ Come back, come back. Okay. Yeah, come, come. ꯂꯣꯏꯔꯦ꯫ ꯍꯧꯖꯤꯛ ꯑꯌꯨꯛꯀꯤ ꯑꯊꯦꯝ ꯄꯣꯠ ꯀꯠꯄ ꯂꯣꯏꯔꯦ꯫ ꯑꯗꯨ ꯊꯣꯡꯕ ꯍꯧꯔꯅꯤ꯫ ꯑꯉꯥꯡꯉꯩꯁꯦ ꯉꯁꯥꯏꯗꯒꯤ ꯑꯌꯨꯛꯇ ꯂꯥꯎꯅꯕꯗ ꯂꯣꯏꯔꯦ, ꯍꯧꯒꯠꯂꯒ ꯏꯔꯨꯖꯧꯒ ꯍꯥꯏꯅ꯫ ꯑꯩ ꯏꯇꯩꯅ ꯊꯥꯕꯤꯔꯛꯄ ꯌꯣꯡꯆꯥꯛꯁꯤꯁꯨ ꯌꯥꯝ ꯐꯖꯅ ꯇꯒꯠ ꯇꯒꯠ ꯇꯦꯛꯅ ꯀꯩꯅꯣ ꯇꯧꯕꯗꯣ, ꯍꯔꯥꯎꯋꯦ ꯌꯥꯝ꯫ ꯍꯧꯖꯤꯛ ꯊꯣꯡꯕ ꯍꯧꯔꯒꯦ꯫ ꯊꯣꯡꯕꯒꯤ ꯇꯣꯉꯥꯟꯅ ꯂꯣꯏꯅ ꯁꯦꯡꯅ ꯂꯣꯏꯅ ꯁꯦꯝꯗꯣꯛꯑꯦ꯫ ꯑꯗꯨꯒ ꯊꯝꯃꯦ꯫ ꯑꯁ, ꯃꯇꯝ ꯌꯥꯝ ꯆꯪꯈ꯭ꯔꯦ꯫ ꯁꯤ ꯃꯊꯪ ꯃꯊꯪ ꯁꯨꯕꯅꯦ꯫ ꯁꯤꯡ, ꯆꯅꯝ, ꯃꯁꯥꯂꯥ ꯅꯨꯡꯁꯥꯂꯥ ꯃꯌꯥꯝꯁꯦ ꯑꯩꯅ ꯂꯣꯏ ꯁꯨꯖꯔꯦ꯫ ꯂꯥꯏꯒꯤ ꯊꯣꯡꯉꯒꯦꯅ꯫ ꯍꯪꯒꯥꯝ ꯊꯥꯎ ꯑꯁꯥꯕꯗ ꯍꯤꯡꯅꯦ, ꯖꯤꯔꯥꯅꯦ ꯇꯧꯔꯒ ꯇꯤꯜꯍꯧ ꯑꯗꯒꯤ ꯅꯄꯥꯛꯄꯤ ꯅꯥꯀꯨꯞꯄꯤ ꯍꯥꯟꯅ ꯐꯖꯅ ꯉꯧꯕꯤꯔꯦ꯫ ꯉꯥꯏꯍꯥꯛꯇꯪ ꯉꯧꯔ ꯃꯇꯨꯡꯗ, ꯀꯩꯅꯣꯅꯦ, ꯐꯗꯤꯒꯣꯝ ꯃꯔꯥꯅꯦ, ꯃꯈꯣꯛꯅꯦ, ꯑꯋꯥ ꯐꯗꯤꯒꯣꯝ ꯃꯈꯣꯛꯅꯦ ꯇꯧꯔꯦ꯫ ꯑꯗ ꯁꯤꯡꯒ ꯆꯅꯝꯒ ꯍꯥꯞꯄꯒ ꯑꯃꯨꯛ ꯐꯖꯅ ꯑꯃꯨꯛ ꯉꯧꯔꯦ꯫ ꯃꯔꯣꯏ ꯃꯔꯥꯡꯁꯤꯡꯗꯣ ꯃꯨꯟꯖꯜꯂꯛꯄꯗꯒꯤ ꯉꯥꯁꯦ ꯍꯥꯞꯆꯤꯜꯂꯦ꯫ ꯉꯥꯁꯤ ꯃꯤꯔꯒꯜꯅꯤ꯫ ꯑꯁꯤ ꯀꯦꯖꯤ ꯐꯅꯌꯥꯝ ꯇꯥꯔꯝꯅꯤ, ꯌꯥꯝ ꯆꯥꯎꯋꯤ ꯑꯩꯅ ꯂꯩꯔꯛꯄꯗꯣ꯫ ꯑꯗꯨꯒꯤ ꯃꯊꯥ ꯑꯅꯝꯕ ꯉꯥꯛꯇꯅꯦ ꯑꯩꯅ ꯍꯥꯞꯄꯤꯁꯦ꯫ ꯑꯗꯨ ꯉꯥꯏꯍꯥꯛꯇꯪ ꯑꯣꯠꯈꯥꯏꯕꯤꯔꯅꯤ꯫ ꯑꯣꯠꯈꯥꯏꯔꯒ, ꯊꯨꯝꯁꯦ ꯑꯩꯗꯤ ꯍꯦꯛ ꯀꯩꯅꯣ, ꯉꯥ ꯍꯥꯞꯆꯤꯟꯕꯒ ꯍꯥꯞꯄꯤꯀꯣ, ꯑꯩ ꯃꯅꯨꯡ ꯆꯪꯅꯕꯅꯤꯅ꯫ ꯑꯗꯣ ꯊꯨꯝꯗꯣ ꯆꯥꯡ ꯑꯃ ꯌꯦꯡꯉꯒ ꯊꯨꯝꯗꯣ ꯍꯥꯞꯆꯤꯟꯕꯤꯔꯦ꯫ ꯌꯥꯏꯉꯪꯅꯦ, ꯑꯗꯒꯤ ꯍꯔꯤꯕꯣꯞꯅꯦ, ꯍꯤꯡꯅꯦ, ꯃꯣꯔꯣꯛ ꯃꯆꯨ ꯈꯔꯅꯦ, ꯑꯗꯨꯒ ꯀꯩꯅꯣ, ꯖꯤꯔꯥ ꯄꯥꯎꯗꯔꯒ ꯙꯅꯤꯌꯥ ꯄꯥꯎꯗꯔꯒ ꯇꯤꯡꯁꯤꯜꯂꯒ ꯏꯁꯤꯡ ꯑꯁꯥꯕꯗ ꯇꯤꯡꯉꯒ ꯉꯥꯏꯍꯥꯛ ꯊꯝꯕꯅꯦ ꯑꯩꯅ, ꯑꯗꯨ ꯍꯩꯖꯤꯜꯂꯦ꯫ ꯑꯗꯨꯒ ꯐꯖꯅ ꯑꯣꯠꯄꯤꯔꯅꯤ꯫ ꯑꯗꯩꯗꯤ ꯄꯨꯂꯞ ꯃꯁꯥꯂꯥ ꯀꯩꯀꯩꯁꯤꯡꯗꯣ ꯄꯨꯂꯞ ꯃꯤꯛꯁ ꯇꯧꯅꯕ꯫ ꯉꯥꯁꯦ ꯃꯁꯛ ꯐꯖꯔꯛꯑꯦꯍꯦ꯫ ꯑꯗꯣ ꯑꯩꯗꯤ ꯈꯔ ꯀꯨꯏꯅ ꯉꯧꯋꯦ ꯁꯤꯁꯦ꯫ ꯉꯥꯁꯦ ꯂꯣꯏꯅꯃꯛ ꯀꯩꯅꯣ ꯇꯥꯁꯟꯅꯕꯅꯦ, ꯃꯁꯥꯁꯦ ꯇꯥꯁꯟꯅꯕꯅꯦꯅ ꯁꯤ ꯉꯥꯏꯍꯥꯛ ꯉꯧꯔꯀꯥꯟꯗ ꯃꯍꯤ ꯍꯥꯞꯇꯣꯏꯅꯦ꯫ ꯍꯧꯖꯤꯛ ꯁꯣꯛꯀꯤ ꯇꯥꯏꯃꯤꯡ ꯌꯧꯔꯛꯑꯦ꯫ ꯁꯣꯛ ꯇꯧꯔꯒꯦ꯫ ꯁꯣꯛ ꯇꯧꯔꯒꯦ꯫ ꯁꯣꯛ ꯇꯧꯔꯒꯦ꯫ ꯉꯥꯔꯤ ꯊꯥꯛꯄ ꯌꯥꯎꯔꯤ꯫ ꯒ꯭ꯌꯥꯁ ꯂꯣꯏꯊꯣꯛꯈꯤꯗꯅ ꯒ꯭ꯌꯥꯁ ꯑꯃꯨꯛ ꯍꯥꯟꯕꯗ ꯌꯥꯝ ꯊꯦꯡꯈ꯭ꯔꯦ꯫ ꯃꯣꯔꯣꯛ, ꯌꯣꯡꯆꯥꯛ, ꯍꯋꯥꯏ ꯊ꯭ꯔꯥꯛ ꯍꯥꯞꯈ꯭ꯔꯦ꯫ ꯑꯂꯨ ꯍꯥꯞꯀꯗꯕꯗ ꯉꯥꯏꯔꯦ꯫ ꯃꯁꯛꯁꯨ ꯐꯖꯔꯦ꯫ ꯍꯥꯎ ꯍꯥꯎꯇꯕ ꯉꯥꯒꯤꯅꯤ꯫ ꯍꯥꯎꯅꯤ꯫ ꯉꯧꯕ ꯂꯣꯏꯔꯦ꯫ ꯈꯤꯇꯪ ꯑꯣꯠꯈꯥꯏꯕꯤꯒꯦ ꯐꯗꯤꯒꯣꯝꯁꯦ꯫ ꯂꯥꯏꯒꯤ ꯀꯠꯊꯣꯛꯄ ꯊꯥꯗꯣꯛꯄ ꯌꯥꯔꯅꯤ ꯂꯥꯏꯒꯤ꯫ ꯉꯝꯖ ꯉꯝꯖꯕ ꯇꯧꯕꯅꯤ꯫ ꯂꯧꯁꯤꯟꯕꯤꯌꯨ꯫ ꯑꯩ ꯐꯥꯒꯤ ꯁꯣꯟ꯫ ꯁꯤ꯫ ꯂꯥꯏ ꯀꯠꯄꯒꯤ ꯊꯦꯡꯗꯅ ꯁꯦꯝ ꯍꯣꯕꯦ ꯍꯣꯕꯦ ꯇꯧꯕꯗ ꯑꯩ ꯂꯥꯏ ꯀꯠꯄꯒꯤ ꯁꯦꯝꯃꯦ꯫ ꯂꯥꯛꯑꯣ, ꯂꯥꯛꯑꯣ, ꯊꯦꯡꯉꯦ꯫ ꯂꯥꯏꯒꯤ ꯀꯠꯂꯁꯤ꯫ I know what ꯊꯦꯡꯉꯦ means. ꯀꯩꯒꯤꯅꯣ ꯊꯦꯡꯉꯦ? Late. Yeah, late ꯑꯣꯏꯔꯦ꯫ ꯊꯦꯡꯉꯕꯅꯦ, ꯑꯗꯨꯅꯅꯦ꯫ I know the flower gonna drop. ꯆꯤꯆꯦ, ꯀꯩꯅꯣꯗ ꯈꯣꯡꯅ ꯆꯪꯒꯅꯨ, ꯂꯥꯏꯒꯤ ꯊꯥꯐꯝ ꯃꯅꯨꯡꯗꯨ꯫ What? ꯂꯥꯇꯦꯟꯗꯨꯗꯤ? ꯂꯥꯇꯦꯟꯗꯨ ꯌꯥꯎꯗꯦ꯫ What's a ꯂꯥꯇꯦꯟ? ꯂꯥꯇꯦꯟꯗꯨ ꯄꯣꯔꯛꯑꯣ꯫ Hiya. Can I make the fire? Mama, can I make the fire? Mama, can I make the fire? Can I make the fire, Papa? Please. Papa? ꯌꯦꯠ ꯑꯃ ꯊꯝꯗꯣꯏꯔꯣ, ꯑꯣꯏꯔꯣꯝ? Papa, can I make the fire? Come my right side, come not, come to my left side. What? ꯀꯩꯅꯣ ꯇꯧꯔꯣ꯫ I do it. I call it doing fire. I do fire. ꯀꯦꯟꯗꯜꯁꯦ ꯃꯨꯠꯈ꯭ꯔꯅꯤ, ꯄꯨꯁꯝ꯫ Papa, can I do fire? ꯑꯩ ꯌꯥꯔꯣꯏ, ꯅꯣꯏ ꯇꯧ꯫ ꯗꯦꯗꯤꯅ ꯍꯥꯟꯅ ꯈꯣꯏꯔꯝꯍꯟꯗꯣꯏꯅꯦ, ꯑꯗꯨꯒ ꯅꯣꯏ ꯂꯩꯗꯣ ꯁꯦꯒꯥꯏꯔꯒ ꯍꯥꯞꯀꯗꯕꯅꯤ꯫ ꯅꯪ ꯑꯃꯃꯝꯇꯪ ꯍꯥꯞ ꯂꯩꯔꯝꯃꯦ꯫ ꯁꯦꯒꯥꯏꯔ ꯍꯥꯞꯄꯣ ꯍꯥꯏꯔꯣ? ꯁꯦꯒꯥꯏꯔꯒ ꯇꯧꯔꯛꯄꯅꯤꯅ꯫ ꯌꯥꯔꯦ, ꯑꯗꯣ ꯉꯁꯤ ꯍꯧꯖꯤꯛꯀꯤꯗꯤ ꯌꯥꯔꯦ꯫ I wanna do it. I cannot. Mama, why can't kid do it? Come back. Yeah. ꯅꯣꯏ ꯅꯈꯨꯠ ꯄꯣꯛꯑꯗꯤ꯫ Come, come back. Ready to pray, okay? ꯂꯥꯏ ꯈꯨꯔꯨꯝꯅꯕ ꯔꯦꯗꯤ ꯂꯩ꯫ ꯀꯩ ꯍꯥꯏꯗꯣꯏꯅꯣ ꯒꯣꯠꯇ? Can I put the fire on there? A doggy and a kitty and ꯑꯁ꯫ And a puppy and a ꯅꯨꯡꯁꯤꯠ ꯌꯥꯝ ꯁꯤꯠꯂꯦ ꯉꯁꯤꯁꯦ, ꯅꯣꯡꯗꯣ ꯇꯥꯗꯣꯔꯤꯕ꯭ꯔꯥ ꯀꯔꯤꯅꯣ? ꯃꯨꯠꯈ꯭ꯔꯅꯤ ꯁꯤꯗꯤ ꯉꯥꯏꯍꯥꯛꯇꯪꯗ꯫ ꯍꯣꯏ, ꯑꯗꯨ ꯍꯧꯖꯤꯛꯀꯤ ꯂꯥꯏꯒꯤꯗꯤ ꯀꯠꯂꯁꯦ꯫ Oh, can I say? Banner. Oh, black fire. A biggie, big fire. That's too big, Papa. Mama, I can't get to it. Come back. Yeah. ꯅꯣꯏ ꯅꯈꯨꯠ ꯄꯣꯛꯑꯗꯤ꯫ Come, come back. Okay. ꯂꯥꯏ ꯈꯨꯔꯨꯝꯃꯨ꯫ What are we supposed to say? ꯉꯁꯤ ꯆꯩꯔꯥꯎꯕꯅ ꯂꯥꯛꯄꯁꯤꯗ꯫ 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 ꯑꯐꯕ ꯅꯨꯡꯉꯥꯏꯕ ꯉꯥꯛꯇ ꯑꯣꯏꯖꯔꯒꯦ꯫ ꯆꯥꯎꯈꯠꯄ ꯉꯥꯛꯇ ꯑꯣꯏꯖꯔꯒꯦ꯫ ꯑꯅꯥ ꯑꯌꯦꯛ ꯌꯥꯎꯗꯅ ꯃꯤꯊꯣꯏ ꯃꯤꯍꯦꯟꯕ ꯉꯝꯕ ꯑꯣꯏꯖꯒꯦ꯫ ꯑꯣꯏꯖꯒꯦ꯫ ꯂꯣꯏꯁꯤꯜꯂꯣ꯫ ꯑꯩꯈꯣꯏ ꯃꯅꯤꯡꯒꯤ ꯀꯠꯄꯤꯌꯨ ꯂꯥꯛꯑꯣ꯫ ꯃꯃꯤꯗꯤ? ꯃꯃꯤꯗꯤ ꯁꯤꯟꯅꯔꯦꯗ ꯑꯅꯤꯁꯦ꯫ ꯐꯣꯇꯣꯁꯨ ꯈꯔ ꯅꯝꯃꯣ꯫ ꯍꯥ? ꯗꯦꯗꯤꯒ ꯑꯃꯨꯛ ꯅꯝꯁꯤ꯫ ꯗꯦꯗꯤ ꯆꯪꯉꯛꯑꯣ꯫ ꯑꯁ, ꯑꯣ, ꯐꯣꯇꯣ ꯅꯝ ꯂꯣꯏꯔꯃꯤꯅ ꯑꯃꯨꯛ ꯐꯨꯒꯥꯏꯅꯔꯛꯏꯔꯕ? ꯐꯖꯅ ꯂꯩꯕꯁꯦ ꯑꯝꯇ꯫ ꯌꯥꯔꯕꯣ? ꯑꯗꯨꯗꯤ ꯃꯃꯤ ꯁꯝꯗꯣ ꯂꯣꯏꯅꯃꯛ ꯍꯥꯏꯒꯠꯂꯦ꯫ Smile, one, two, three, smile, cheese. Cheese. Photo ꯅꯝꯃꯛꯀꯦ꯫ Happy ꯆꯩꯔꯥꯎꯕ ꯃꯌꯥꯝ꯫ ꯍꯦꯄꯤ ꯆꯩꯔꯥꯎꯕ ꯃꯌꯥꯝ꯫ ꯉꯁꯤꯁꯦ ꯑꯩꯈꯣꯏꯒꯤ ꯁꯖꯤꯕꯨ ꯄꯥꯟꯕ, ꯅꯣꯡꯃ ꯄꯥꯟꯕ ꯆꯩꯔꯥꯎꯕꯅꯦ꯫ ꯑꯗꯨꯗꯨꯅ ꯏꯁꯣꯔꯗ ꯑꯩꯅ ꯅꯤꯖꯕꯗ ꯑꯩꯈꯣꯏ ꯃꯌꯥꯝꯕꯨ ꯑꯐꯕ ꯃꯉꯣꯟ ꯄꯤꯅꯕ, ꯃꯅꯤꯄꯨꯔꯁꯨ ꯊꯨꯅ ꯅꯨꯡꯉꯥꯏ ꯌꯥꯏꯐꯕ ꯁꯥꯟꯇꯤꯁꯦ ꯑꯃꯨꯛ ꯍꯦꯟꯅ ꯍꯦꯟꯅ ꯍꯥꯟꯅ ꯂꯩꯔꯝꯕ ꯐꯤꯕꯝꯗꯨꯗ ꯍꯟꯖꯤꯜꯂꯛꯄ ꯍꯥꯏꯅ ꯈꯣꯏꯔꯝꯖꯔꯤ꯫ ꯑꯗꯣ ꯑꯩꯒꯤ ꯁꯕꯁꯀ꯭ꯔꯥꯏꯕꯔ, ꯑꯩꯒꯤ ꯚ꯭ꯌꯨꯋꯔꯁꯤꯡꯗ ꯍꯦꯄꯤ ꯆꯩꯔꯥꯎꯕ ꯋꯥꯟꯁ ꯑꯒꯦꯟ꯫ ꯑꯗꯨ ꯃꯌꯥꯝꯁꯦ ꯃꯊꯦꯜꯁꯤꯡꯁꯦ ꯊꯣꯡꯊꯔꯦ꯫ ꯎꯁꯣꯏ ꯎꯇꯤ ꯑꯃ ꯂꯩꯔꯦ, ꯑꯗꯩ ꯉꯥ ꯑꯇꯥꯎꯕ ꯑꯃ ꯊꯣꯡꯉꯦ, ꯉꯥ ꯑꯇꯣꯏꯕ ꯑꯃ ꯊꯣꯡꯉꯦ, ꯌꯣꯡꯆꯥꯛ ꯏꯔꯣꯟꯕ ꯑꯃ, ꯑꯗꯒꯤꯗꯤ ꯆꯝꯐꯨꯠ ꯑꯃ, ꯑꯗꯨꯒ ꯃꯀꯣꯛ ꯃꯔꯨ ꯃꯔꯤꯡꯈꯥ ꯀꯥꯡꯍꯧ ꯑꯃ, ꯑꯗꯨꯒ ꯄꯥꯐꯣꯔꯒ ꯇꯧꯔꯦ꯫ ꯑꯗꯨ ꯃꯌꯥꯝ ꯆꯥꯕ ꯍꯧꯔꯁꯤ꯫ ꯑꯉꯥꯡ ꯑꯅꯤꯁꯦ ꯌꯥꯗ꯭ꯔꯦ꯫ Don't forget to like and subscribe. Let's take each one. ꯆꯥꯔꯁꯤ꯫ ꯆꯝꯐꯨꯠ ꯍꯥꯟꯅ ꯆꯥꯎ ꯅꯪ ꯑꯗꯨꯝ꯫ Is that good? Same thing, everything. This is a fried fishy. Be careful of bone, okay, Tonton? Fried fishyꯁꯤꯗꯤ ꯀꯌꯥ Oh, yeah, that's a little too. ꯆꯤꯆꯦ, you want veggie? Yummy one? Pumpkin. Pumpkin ꯍꯥꯏꯁꯨ ꯑꯃꯁꯤꯅ ꯚꯦꯖꯤꯇꯦꯕꯜ ꯈꯛꯇ ꯆꯥꯔꯣꯏꯗꯣꯏꯅꯤ꯫ ꯁꯦ, ꯁꯦ, ꯅꯨꯄꯥ꯫ ꯑꯣ꯫ ꯗꯦꯗꯤꯒꯤ ꯉꯥ ꯑꯇꯣꯏꯕ ꯍꯥꯟꯅ ꯍꯥꯞꯄꯣꯔꯥ, ꯑꯇꯥꯎꯕ ꯍꯥꯟꯅ ꯍꯥꯞꯄꯣꯔꯥ? ꯑꯩ ꯂꯧꯖꯒꯦ꯫ ꯂꯧꯖꯒꯦ꯫ ꯀꯥꯡꯍꯧ꯫ Does anybody want ꯀꯥꯡꯍꯧ? ꯀꯥꯡꯍꯧ ꯅꯠꯇꯦꯍꯦ, ꯀꯥꯡꯍꯧꯗꯤ ꯁꯤꯅꯦ, ꯏꯔꯣꯟꯕ꯫ ꯁꯤꯗꯤ ꯏꯔꯣꯟꯕꯅꯦ, ꯀꯥꯡꯍꯧꯁꯨ ꯂꯩꯔꯣ? Which one? ꯀꯥꯡꯍꯧ꯫ ꯆꯥꯔꯣ, ꯆꯥꯔꯣ꯫ ꯍꯥꯎꯕ꯭ꯔꯥ ꯍꯥꯎꯗꯕ꯭ꯔꯥ? ꯏꯁꯣꯔꯅ ꯇꯝꯕꯤꯕ꯫ ꯄꯝꯀꯤꯟ ꯆꯥꯒꯦꯔꯣ, ꯇꯣꯟꯇꯣꯟ? I flipped it. Oh no. ꯄꯣꯈꯥꯏꯒꯅꯨ꯫ You don't have to eat like this, ꯅꯪꯅ꯫ ꯑꯩ Sorry. ꯈꯖꯤꯛ ꯈꯖꯤꯛ ꯁꯨꯃꯥꯏꯅ ꯇꯣꯠꯂ ꯆꯥꯎꯋꯣ꯫ ꯇꯣꯠꯂꯣ꯫ ꯃꯥꯗꯤ ꯉꯥ ꯑꯇꯣꯏꯕꯗꯣ ꯑꯣꯏꯅ ꯆꯥꯒꯦ ꯍꯥꯏꯔꯤꯁꯦ ꯌꯦꯡꯉꯨꯅꯦ, ꯑꯇꯥꯎꯕ ꯆꯥꯎ ꯍꯥꯏꯔꯤꯁꯦ꯫ ꯃꯔꯨ ꯌꯥꯎꯕꯅꯤ ꯌꯦꯡꯉꯨꯅꯦ꯫ ꯊꯝꯅꯥ ꯃꯔꯨ ꯌꯥꯎꯕꯅꯤ ꯌꯦꯡꯉꯨꯀꯣ꯫ ꯕꯣꯟꯁꯦ ꯌꯦꯡꯉꯣꯕ, ꯕꯣꯟꯅꯤ꯫ This is why I got the gravy only first. ꯗꯣꯛꯇꯔꯗꯒ ꯑꯃꯨꯛ ꯆꯠꯅꯕ ꯉꯝꯃꯔꯣꯏ꯫ Like last time. It's that tiki bone. ꯍꯥꯎꯕ ꯃꯥꯜꯂꯦ꯫ And do you want pumpkin? ꯁꯤꯗꯤ ꯆꯥꯔꯣꯏ, ꯁꯤꯗꯤ ꯑꯗꯨꯝ ꯇꯤꯛꯀꯦ ꯚꯥꯏ, ꯌꯥꯝ ꯍꯥꯎꯋꯦ꯫ It's very yummy. How did this appear in my rice? Yes, I took my rice over. Mama. ꯌꯥꯝ ꯍꯥꯎꯕ ꯃꯥꯜꯂꯦ, ꯀꯩ ꯍꯥꯟꯅ ꯆꯥꯗꯣꯏꯅꯣ ꯈꯪꯗꯦ꯫ ꯑꯗꯨꯅꯦ꯫ Mama, I didn't tell me that Israel and Pakistan are having a war. Pakistan? Yeah. ꯑꯇꯣꯏꯕ ꯍꯥꯟꯅ ꯍꯧꯔꯦ꯫ You told me that. And Manipur is having a war too. Manipur? ꯍꯣꯏ, ꯃꯅꯤꯄꯨꯔ꯫ ꯊꯨꯝ ꯋꯥꯠꯂꯦ ꯉꯥ ꯊꯣꯡꯕꯁꯦ꯫ ꯆꯥꯗ꯭ꯔꯤꯕ ꯅꯪ? ꯆꯥꯗ꯭ꯔꯤ꯫ ꯑꯇꯣꯏꯕꯗꯤ ꯊꯨꯝ ꯋꯥꯠꯂꯦ꯫ ꯂꯥꯏꯒꯤꯅꯤꯅ ꯊꯨꯝ ꯇꯝꯕ ꯌꯥꯗ꯭ꯔꯕꯅꯤꯅ꯫ ꯏꯟꯁꯥꯡ, ꯃꯃꯥ꯫ ꯏꯟꯁꯥꯡ ꯅꯨꯡꯁꯤꯌꯦ꯫ ꯀꯩꯅꯣ, ꯏꯟꯖꯥꯡ ꯅꯨꯡꯁꯤꯗꯤ ꯀꯩꯅꯣ? ꯍꯥꯎꯋꯦ ꯍꯥꯏꯌꯣ꯫ ꯍꯥꯎꯋꯦ ꯍꯥꯏꯌꯣ ꯍꯦ꯫ ꯏꯟꯖꯥꯡ ꯅꯨꯡꯁꯤ꯫ I love it too. Oh, love it too. ꯑꯣ, ꯄꯥꯝꯃꯦ ꯍꯥꯏꯌꯣ꯫ ꯏꯟꯖꯥꯡ ꯄꯥꯝꯃꯦ ꯍꯥꯏꯌꯣ꯫ ꯅꯨꯡꯁꯤ꯫ ꯅꯪꯅ ꯂꯚ ꯍꯥꯏꯗꯤ ꯅꯨꯡꯁꯤ ꯍꯥꯏꯕꯅꯤꯅ ꯃꯤꯁꯨ ꯏꯟꯖꯥꯡ ꯅꯨꯡꯁꯤ ꯍꯥꯏ ꯇꯥꯃꯤ꯫ Mama, I'm sad that elephant isn't stop yet. Elephant? ꯎꯇꯤ ꯌꯥꯎꯕ ꯍꯥꯎꯅꯤꯀꯣ꯫ Fire. Elephant on fire? No, LA fire. Oh, LA fire. ꯂꯣꯏꯈ꯭ꯔꯗꯨꯗꯤ? No, it's not. Still? Yeah. How do you know? ꯕꯣꯝ ꯃꯌꯥꯝꯁꯦ ꯈꯔ ꯄꯣꯈꯥꯏꯍꯟꯒꯦ꯫ ꯍꯥꯎꯋꯦ ꯎꯇꯤꯁꯦ꯫ ꯎꯇꯤꯁꯦ ꯍꯧꯖꯤꯛ ꯆꯥꯍꯧꯕꯅ ꯐꯔꯅꯤ, ꯑꯗꯨꯗꯤ ꯍꯣꯔꯦꯟ ꯀꯅꯥꯝ ꯆꯥꯕꯤꯔꯔꯣꯏ ꯑꯗꯣ꯫ ꯎꯇꯤ ꯅꯍꯥꯟ ꯆꯥꯏꯅꯦ ꯑꯩꯅ꯫ ꯅꯪ ꯆꯦꯡ ꯀꯩꯅꯣ? ꯆꯦꯡ ꯃꯀꯨꯞ ꯑꯣꯏ꯫ ꯆꯦꯡꯁꯦ ꯃꯀꯨꯞꯇ ꯑꯣꯏ ꯂꯩꯔꯝꯃꯦ ꯑꯩꯅ꯫ ꯍꯣꯔꯦꯟ ꯅꯨꯡꯗꯥꯡ ꯀꯩꯅꯣ ꯇꯧꯔꯒꯦ, ꯕꯥꯁꯃꯇꯤꯗꯣ ꯊꯣꯡꯉꯒꯦ꯫ Excuse me. ꯆꯦꯆꯦ, you wanna try ꯎꯇꯤ? ꯖꯦꯁꯃꯤꯟ ꯂꯩꯇꯕ꯭ꯔꯣ? No, thank you. ꯖꯦꯁꯃꯤꯟꯁꯨ ꯍꯥꯞꯄꯤꯅꯦ꯫ What is jasmine? Oh, it's not jasmine. Takotutu. Whatever you call it. ꯍꯥꯎꯋꯤꯅꯦ ꯎꯇꯤꯁꯦ꯫ ꯍꯥꯎꯋꯦ꯫ Oh, yeah, it's taro, not jasmine. ꯌꯥꯔꯣꯏꯗ꯭ꯔꯥ ꯈꯜꯂꯝꯕꯅꯤ꯫ ꯆꯦꯆꯦ, ꯅꯈꯨꯠꯅ ꯄꯥꯏꯒꯅꯨ꯫ ꯈꯥꯕꯩ ꯂꯩ, ꯈꯥꯕꯩꯗꯣ ꯄꯥꯏꯌꯣ꯫ What's a ꯈꯥꯕꯩ? Mama, what's a ꯈꯥꯕꯩ? A big spoon? I want the fatty. I like this size. ꯃꯤ ꯐꯦꯇꯤ ꯉꯥꯛꯇꯅꯦ ꯆꯦꯆꯦ꯫ This is all fatty. Is this more fatty? Is that the more? Papa, I want to bit this. Mama, ꯌꯦꯡꯉꯣ, Mama. Of course. Mama, ꯌꯦꯡꯉꯣ, I was almost about to do this. Look at this one. I was about to do that. ꯆꯥꯔꯣ, ꯑꯗꯨ ꯁꯤꯁꯦ ꯐꯦꯇꯤ ꯉꯥꯛꯇꯅꯦ ꯆꯦꯆꯦ꯫ ꯁꯤ ꯑꯗꯨ ꯍꯥꯟꯅ ꯆꯥꯎ꯫ ꯑꯗꯨꯒꯤꯅꯤ ꯃꯃꯤꯅ ꯆꯥꯅꯤꯡꯗꯦ ꯄꯤꯔꯤꯗꯣ꯫ ꯊꯧꯅꯥ, be careful with ꯏꯟꯖꯥꯡ, okay? ꯆꯥꯛꯀ ꯂꯥꯝꯕꯅꯦ, ꯀꯔꯝꯕ ꯆꯥꯗꯣꯏꯅꯣ ꯈꯪꯗꯦ꯫ I'm gonna sneeze. Never mind. ꯆꯦ ꯂꯤꯅꯥ ꯍꯣꯏꯗꯤ ꯉꯟꯇꯥ ꯁꯨꯔꯛꯑꯝꯃꯦ꯫ ꯏꯟꯖꯥꯡ ꯂꯣꯏꯅ ꯒ꯭ꯌꯥꯁ ꯂꯧꯊꯣꯛꯈꯤꯅꯦ꯫ ꯑꯗꯨꯅꯦ ꯒ꯭ꯌꯥꯁ ꯂꯧꯊꯣꯛꯈꯤꯗ ꯌꯥꯝ ꯆꯥꯛꯄꯗꯣ꯫ That was a big one. ꯇꯤꯜꯍꯧ ꯂꯩ꯫ Excuse me. ꯍꯥꯎꯔꯦ, ꯇꯥꯃꯣ, ꯏꯔꯣꯟꯕꯁꯨ꯫ ꯏꯔꯣꯟꯕꯁꯦ ꯗꯥꯎꯅꯥꯅ ꯊꯥꯕꯤꯔꯛꯄ ꯌꯣꯡꯆꯥꯛꯇꯣ꯫ ꯑꯣ, ꯑꯗꯨꯗꯣ꯫ Mama, we usually do mukbangs at night time, but it's morning. ꯆꯩꯔꯥꯎꯕꯗꯤ ꯃꯣꯔꯅꯤꯡꯗ ꯆꯥꯅꯩꯗꯨꯗꯤ, ꯀꯩꯅꯣꯗ, ꯑꯥꯐꯇꯔꯅꯨꯟꯗ, ꯂꯟꯆ ꯇꯥꯏꯝꯗ꯫ Ooh. I wonder why this is spicy. ꯑꯩ ꯍꯤꯟꯖꯥꯡ ꯌꯥꯝ Can you pour on the rice? ꯍꯥꯎꯔꯦ, ꯑꯇꯣꯞꯄꯁꯨ꯫ ꯑꯇꯥꯎꯕꯁꯨ ꯍꯥꯎ꯫ ꯇꯥꯎꯕꯁꯨ ꯍꯥꯎ꯫ ꯂꯣꯏ ꯍꯥꯎꯔꯦ꯫ ꯅꯪ ꯄꯥꯐꯣꯔ ꯆꯥꯔꯣꯏꯗ꯭ꯔꯣ, ꯇꯥ? Mama, why do you drink from the bowl instead of just putting it in the ꯁꯤ ꯁꯨꯞꯁꯦ ꯍꯥꯎꯋꯦ꯫ Boil veggie. Papa, I learned something at school. ꯀꯔꯤ? When if there's sand is made out of tiny, tiny rocks, right? So when water comes in it, it evaporates slowly. I mean fast. But when it's on solid, it just stays there, like in a little puddle. But if it rain keeps on coming more, it'll probably become a flash flood. And did you know that there is a place that gets so many flash floods that they named it after the flash flood? Manipuri ꯉꯥꯡꯉꯨ꯫ ꯈꯪꯗꯦ꯫ Flash Flood Alley. ꯀꯩꯅꯣ, ꯉꯥ ꯀꯩꯅꯣꯁꯦ, ꯉꯥ ꯑꯇꯣꯏꯕꯁꯦ, ꯃꯤꯔꯒꯜꯗꯨꯅꯦ, ꯃꯤꯔꯒꯜ ꯈꯨꯆꯥꯎ ꯑꯃꯅꯦ꯫ ꯉꯥ ꯆꯥꯎꯕꯅꯦ, ꯍꯥꯎꯕꯅꯦ꯫ ꯑꯃ ꯁꯦꯝꯒꯦ ꯇꯥꯃꯣ꯫ ꯂꯣꯏꯗꯧꯔꯕꯅ? ꯄꯦꯇꯤꯗꯣ ꯆꯥꯎ, ꯄꯦꯇꯤ꯫ ꯀꯔꯝꯕꯅ ꯍꯥꯎꯒꯦ ꯁꯦ? Yeah. And this is it. Can I just try a piece of that fish? I love it. Oh, I found patty. I said it's yummy. ꯁꯤꯗꯤ I found patty. ꯆꯤꯡ ꯀꯥꯕꯩ ꯃꯍꯨꯠꯇ ꯐꯩꯖꯨꯞ ꯆꯤꯡꯈꯠꯂꯒ ꯃꯪꯗꯣ I found the bone, I think. Can I cross it? ꯆꯤꯡ ꯀꯥꯔꯨꯁꯤꯔꯣ? ꯍꯥꯏꯀꯤꯡ ꯇꯧꯔꯨꯁꯤꯔꯥ? Hiking? Where? ꯆꯤꯡꯗ꯫ ꯃꯥꯎꯟꯇꯦꯟꯗ꯫ Today? Today? Can we go hiking for real? ꯆꯩꯔꯥꯎꯕ ꯃꯦ ꯆꯥꯛꯇ ꯑꯃꯝ ꯆꯤꯡ ꯀꯥꯗꯣꯏꯅꯦ, ꯆꯩꯔꯥꯎꯕꯗ꯫ ꯑꯩꯈꯣꯏ ꯆꯤꯡ ꯀꯥꯏ ꯌꯥꯗꯦ꯫ So can we go hiking? But I already went hiking 10 times at Training Camp. ꯅꯍꯥꯟ ꯅꯨꯃꯤꯠ 5ꯅꯤ ꯆꯠꯂꯨꯕꯒꯤ꯫ that science camp where newt, the California newt, and What's newt? Nukes? Newt. What's a newt? Yeah, newt. Like an insect, like a lizard, right? It's a reptile and it's a type of lizard that is in water. And the California newts are poison. I mean, are venomous. So if you touch its skin, it's like venomous. Oh. Lizards are poisonous, ꯏꯆꯦ꯫ ꯑꯗꯨꯒꯤꯅꯦ ꯑꯩꯅ ꯊꯦꯡꯒꯅꯨ They're not poisonous. Some aren't poisonous. Most of them. ꯅꯠꯇꯦ, ꯁꯤꯅ ꯃꯦꯗꯂꯥꯏꯟꯁꯤꯅꯀꯣ ꯂꯤꯟ ꯀꯤꯔꯣꯏ꯫ What's ꯂꯤꯟ? ꯂꯤꯟ is snake. ꯂꯤꯟ ꯀꯤꯔꯣꯏ꯫ Yeah, it was a friendly ꯀꯔꯤ, ꯁꯥ ꯉꯥ ꯀꯩꯅꯣ ꯀꯤꯔꯣꯏ꯫ ꯑꯗꯨꯒ ꯀꯛꯆꯦꯡꯒ ꯃꯤꯔꯥꯡꯒ ꯎꯕꯗ ꯀꯤꯔꯒ ꯀꯞꯄ ꯆꯦꯜꯂꯦꯕꯁꯦ, ꯁꯤ ꯅꯨꯄꯤꯁꯦ꯫ What? You're scared of spider and ants, right? But you're not. I'm not scared of snakes. Only king cobras and pythons. ꯊꯧꯔꯥꯟ ꯅꯣꯁꯨ ꯇꯤꯁꯨ ꯅꯞꯇꯥ꯫ ꯑꯦ, ꯇꯥꯃꯣꯒꯤꯗꯤ ꯆꯥꯛ ꯄꯨꯈꯝ ꯄꯥꯏꯗꯣꯔꯦꯍꯦ꯫ ꯇꯥꯃꯣ꯫ ꯍꯧꯅꯔꯤꯗ꯫ ꯇꯥꯃꯣꯗꯤ ꯅꯄꯥꯁꯦ꯫ ꯇꯥꯃꯣ ꯁꯨꯖꯤ꯫ ꯑꯩꯈꯣꯏꯅ ꯇꯥꯃꯣ ꯁꯨꯖꯤꯗꯣ ꯀꯧꯕꯗꯣ꯫ ꯇꯥꯃꯣ ꯁꯨꯖꯤ꯫ ꯇꯥꯃꯣ ꯁꯨꯖꯤꯕꯗꯤ ꯀꯅꯥꯅꯣ? Buddy's daddy. Buddy's daddy. ꯇꯥꯃꯣ ꯕꯗꯤ ꯁꯨꯖꯤꯠ ꯃꯄꯥꯗꯣ꯫ ꯇꯥꯃꯣ ꯁꯨꯖꯤꯠ ꯀꯅꯥꯅꯣ? Mama, can I have more of that? ꯑꯩ ꯉꯁꯥꯏꯁꯨ ꯃꯥꯔꯛ ꯇꯧꯔ ꯊꯝꯈꯤꯕ꯭ꯔꯥ ꯀꯩꯅꯣ, ꯕꯣꯜꯗꯨ ꯀꯥꯏ I like it. ꯑꯧ, ꯃꯔꯤꯟ ꯈꯥ ꯌꯥꯎꯔꯛꯄꯗꯣ꯫ ꯅꯃꯥꯅ ꯍꯥꯏꯕꯗꯣ ꯈꯔ ꯈꯔ ꯏꯜꯂꯣ, ꯈꯪꯕ꯭ꯔꯥ? ꯁꯤꯒꯤ ꯐꯤꯁꯤꯁꯦ ꯍꯥꯎꯕꯅꯦ ꯍꯥꯏꯕ ꯆꯥꯎ꯫ Moly, that's big. ꯑꯩꯅ ꯈ꯭ꯋꯥꯏ ꯍꯥꯜꯂꯦ, ꯐꯥꯁ ꯇꯥꯔꯦ꯫ ꯑꯩꯅ ꯔꯦꯗꯤ ꯑꯃꯨꯛ ꯂꯣꯏꯔꯦ꯫ ꯑꯩ ꯌꯥꯅ ꯁꯦꯀꯦꯟ ꯔꯥꯎꯟ ꯑꯃꯨꯛ ꯂꯧꯗꯣꯏꯅꯦ꯫ What do you mean? Hang on. Papa, hang on. I even finished before you guys' second time. Mama, ꯆꯦꯆꯦ ꯄꯨꯈꯝ ꯄꯥꯏꯗꯣꯔꯦ꯫ ꯀꯔꯝꯕꯅ ꯈ꯭ꯋꯥꯏ ꯍꯥꯎꯒꯦ ꯁꯤꯗ? Mama, you like ꯀꯔꯝꯕꯅ ꯈ꯭ꯋꯥꯏ ꯍꯥꯎꯒꯦ? Mama, do you like mint? ꯀꯔꯝꯕꯅ ꯈ꯭ꯋꯥꯏ ꯍꯥꯎꯒꯦ? ꯅꯪ ꯐꯦꯚꯔꯤꯠ ꯀꯔꯝꯕꯅꯣꯕ? This is gonna be hard. Do you like mint? These two. Acha, do you like mint? ꯅꯪ ꯁꯤꯡꯉꯦ꯫ Isa. Isa. Daddy cooked it. Daddy cooked it. Isa. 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 Do you like mint? Yeah. Mama, do you like mint? Papa, do you like mint? But I love chocolate. I hate mint. Chocolate chip mint ice cream. Papa, I'm the only odd one in the family. ꯀꯩꯒꯤ ꯃꯤꯟꯠ ꯄꯥꯝꯗꯕꯒꯤ? ꯍꯥꯎꯔꯦ, ꯍꯥꯎꯔꯦ꯫ ꯍꯟꯗꯛ ꯆꯍꯤꯒꯤ ꯁꯣꯟ ꯇꯝꯕꯤꯕ꯫ ꯌꯨꯝ ꯑꯣꯏꯔꯝꯃꯗꯤ, ꯀꯩꯅꯣꯗ, ꯃꯅꯤꯄꯨꯔ ꯂꯩꯔꯝꯃꯗꯤ, ꯍꯧꯖꯤꯛ ꯅꯣꯏꯒꯤ ꯆꯩꯔꯥꯎ ꯆꯤꯡ ꯃꯐꯝꯗ ꯃꯤꯅ ꯀ꯭ꯔꯤꯛ ꯀ꯭ꯔꯤꯛ ꯏꯟꯅꯔꯝꯃꯗꯧꯅꯤ꯫ ꯉꯔꯥꯡ ꯅꯠꯇ꯭ꯔꯣ? ꯉꯁꯥꯏ ꯍꯥꯏꯇꯥꯔꯦ꯫ ꯉꯁꯥꯏ ꯑꯩꯈꯣꯏꯒꯤꯅ ꯃꯅꯤꯡ ꯇꯥꯍꯧꯔꯦ꯫ ꯏꯁꯤꯡ ꯑꯃꯨꯛ ꯊꯛꯀꯗ꯭ꯔꯦ꯫ What do you mean, Papa? I didn't even drink any ꯏꯁꯤꯡ. ꯃꯌꯥꯝ ꯂꯣꯏꯔꯦ, ꯄꯨꯈꯝꯁꯨ ꯄꯥꯏꯔꯦ꯫ ꯌꯥꯝ ꯍꯥꯎꯔꯦ꯫ ꯍꯦꯄꯤ ꯆꯩꯔꯥꯎꯕ ꯋꯥꯟꯁ ꯑꯒꯦꯟ꯫ ꯗꯥꯄꯤ, ꯅꯪ ꯍꯦꯄꯤ ꯆꯩꯔꯥꯎꯕꯅ ꯑꯣꯟꯁꯤꯜꯂꯝꯗꯣ ꯍꯥꯏꯌꯣ ꯅꯪ꯫ Happy ꯆꯩꯔꯥꯎꯕ, everyone. ꯅꯪ ꯅꯈꯨꯠꯇꯪ ꯎꯔ ꯇꯣꯛꯑꯦ꯫ Happy ꯆꯩꯔꯥꯎꯕ, everyone. Don't forget to like and subscribe. Every single, for every single. ꯅꯪ, ꯇꯣꯇꯣ, ꯅꯪꯒꯤ ꯃꯨꯛꯕꯥꯡꯗꯣ ꯂꯣꯏꯁꯜꯂꯣꯗꯅ꯫ ꯅꯪ ꯃꯨꯛꯕꯥꯡꯗꯣ ꯁꯨꯡꯂꯣꯏ ꯂꯣꯏꯁꯟꯗ꯭ꯔꯦꯗ꯫ ꯆꯥꯛꯇꯣ ꯅꯪ ꯏꯁꯤꯡ ꯑꯗꯨꯝ ꯊꯛ ꯂꯩ꯫ ꯃꯅꯤꯄꯨꯔꯅ ꯌꯥꯏꯐꯔꯦ ꯍꯥꯏꯌꯣ ꯑꯗꯨꯝ꯫ ꯃꯅꯤꯄꯨꯔ ꯐꯔꯦ꯫ ꯌꯥꯏꯐꯔꯦ꯫ ꯌꯥꯏꯐꯔꯦ꯫ ꯃꯅꯤꯄꯨꯔꯅ ꯍꯥꯏꯅꯩ, ꯃꯅꯤꯄꯨꯔꯅ ꯌꯥꯏꯐꯔꯦꯅ ꯍꯥꯏ꯫ ꯃꯅꯤꯄꯨꯔ, ꯃꯅꯤꯄꯨꯔ ꯌꯥꯏꯐꯔꯦ꯫ ꯌꯦꯁ꯫ ꯕꯥꯏ ꯃꯌꯥꯝ, ꯃꯊꯪꯗ ꯑꯃꯨꯛ ꯊꯦꯡꯅꯔꯁꯤ꯫ ꯕꯥꯏ ꯃꯌꯥꯝ꯫